ꯍꯌꯦꯡꯁꯦ ꯑꯩꯈꯣꯏꯒꯤ ꯏꯌꯥꯝꯕꯁꯤꯒꯤ ꯃꯥꯒꯤ ꯍꯩꯖꯤꯡꯄꯣꯠꯅꯤ ꯑꯗꯨꯅ ꯑꯩꯈꯣꯏꯒꯤ ꯁꯤꯗ ꯑꯩꯈꯣꯏ ꯂꯩꯀꯥꯏꯒꯤ ꯏꯆꯜ ꯏꯆꯦꯁꯤꯡ ꯏꯗꯣꯝꯆꯥꯁꯤꯡ ꯃꯌꯥꯝꯅ ꯑꯩꯈꯣꯏ ꯏꯅꯥꯎꯄꯥꯁꯤꯡ ꯃꯌꯥꯝꯅ ꯑꯩꯈꯣꯏ ꯏꯌꯥꯝꯕꯁꯤꯒꯤ ꯍꯌꯦꯡ ꯍꯩꯖꯤꯡꯄꯣꯠꯀꯤꯗꯃꯛ ꯄꯣꯠ ꯆꯩ ꯑꯆꯥꯄꯣꯠ ꯆꯥꯅ ꯊꯛꯅꯅꯕ ꯃꯌꯥꯝ ꯍꯥꯞꯆꯤꯟꯕ ꯍꯥꯟꯖꯤꯟꯕ ꯀꯟꯅ ꯊꯕꯛ ꯆꯠꯊꯔꯤ. ꯑꯩꯅ ꯁꯨꯝ ꯃꯦꯃꯣꯔꯤ ꯑꯣꯏꯍꯧꯅꯕ ꯃꯌꯥꯝꯗꯨꯁꯨ ꯌꯦꯡꯍꯟꯅꯤꯡꯗꯅ ꯁꯨꯝ ꯆꯠꯆꯔꯛꯄꯅꯦ. ꯑꯗꯣ ꯄꯣꯠ ꯆꯩꯁꯦ ꯑꯌꯥꯝꯕ ꯑꯩ ꯃꯀꯣꯛꯇꯒꯤ ꯅꯝꯕ ꯅꯪꯖꯍꯧꯗ꯭ꯔꯦ. ꯉꯁꯤꯁꯦ ꯁꯨꯝ ꯆꯦꯟꯊꯣꯛ ꯆꯦꯟꯁꯤꯟ ꯈꯔ ꯁꯨꯝ ꯆꯦꯜꯂꯤꯉꯩꯗ ꯑꯗꯣ ꯁꯤ ꯄꯣꯠ ꯆꯩꯁꯦ ꯑꯌꯥꯝꯕꯅ ꯍꯥꯞꯆꯤꯟꯕ ꯍꯧꯈ꯭ರೆ. ꯃꯌꯥꯝ ꯍꯧꯖꯤꯛ ꯀꯟꯅ ꯍꯥꯟꯖꯤꯟꯕꯒꯤ ꯊꯕꯛ ꯆꯠꯊꯔꯤ. ꯁꯤ ꯑꯩꯈꯣꯏ ꯌꯥꯝ ꯋꯥꯖꯔꯕ ꯀꯀꯥ ꯑꯃꯅꯤ ꯑꯍꯜꯁꯦ. ꯑꯗꯒꯤ ꯑꯩꯈꯣꯏ ꯏꯌꯥꯝꯕꯒꯤ ꯃꯃꯥꯟꯅꯕꯁꯤꯡ ꯀꯟꯅ ꯃꯇꯦꯡ ꯄꯥꯡꯉꯤ ꯍꯌꯦꯡꯒꯤꯗꯃꯛꯇ ꯍꯩꯖꯤꯡꯄꯣꯠꯁꯤꯒꯤ ꯃꯄꯨꯡ ꯐꯥꯕ ꯍꯩꯖꯤꯡꯄꯣꯠ ꯑꯃ ꯑꯣꯏꯅꯅꯕ. ꯑꯗꯣ ꯑꯆꯥꯄꯣꯠꯁꯦ ꯌꯥꯝꯕ ꯌꯥꯝꯗꯕ ꯍꯥꯎꯕ ꯍꯥꯎꯇꯕ ꯁꯨꯝ ꯆꯠꯅꯕꯤ ꯑꯣꯏꯅ ꯃꯌꯥꯝꯁꯨ ꯁꯨꯝ ꯇꯧꯔꯕꯅꯤꯅ ꯑꯗꯨꯝ ꯑꯉꯝꯕ ꯈꯔ ꯑꯗꯨꯝ ꯍꯥꯞꯄꯦ. ꯆꯥꯗ ꯄꯤꯛꯇ꯭ꯔꯨ ꯑꯃ ꯇꯧꯔꯤ ꯀꯟꯅ ꯊꯛꯏ ꯃꯥꯅ ꯃꯕꯣꯛꯆꯥꯏ ꯃꯅꯥꯛꯇ ꯐꯝꯃꯒ ꯕꯣꯕꯣꯛꯇꯥꯏ ꯃꯅꯥꯛꯇ ꯐꯝꯃꯒ ꯀꯟꯅ ꯃꯉꯩ ꯀꯥꯔꯛꯇ ꯐꯝꯃꯒ ꯃꯥꯅ ꯑꯩ ꯃꯌꯨꯡ ꯊꯛ ꯑꯃꯃꯨꯡ ꯊꯛ ꯇꯧ ꯂꯩꯔꯦ. ꯁꯤ ꯂꯣꯛ ꯊꯨꯡꯉꯛꯄꯁꯨ ꯌꯥꯏ ꯍꯩꯖꯤꯡꯄꯣꯠ ꯂꯨꯍꯣꯡꯕ ꯂꯣꯏꯔꯒ. ꯑꯗꯨꯅ ꯍꯧꯖꯤꯛ ꯑꯆꯥꯄꯣꯠꯁꯦ ꯃꯊꯪ ꯍꯧꯖꯤꯛ ꯀꯟꯅ ꯍꯥꯜꯂꯤ ꯑꯩꯈꯣꯏ ꯂꯩꯀꯥꯏꯒꯤ ꯏꯆꯜꯁꯤꯡ ꯃꯌꯥꯝꯅ. ꯑꯌꯥꯝꯕꯅ ꯍꯥꯟꯈ꯭ꯔꯦ. ꯃꯄꯥꯟꯗ ꯀꯟꯅ ꯄꯦꯛ ꯇꯧꯔꯤ. ꯃꯄꯥꯟꯒꯤ ꯁꯔꯨꯛꯇꯣ ꯅꯣꯡꯃ ꯃꯊꯪ ꯎꯠꯆꯔꯛꯀꯦ. ꯍꯧꯖꯤꯛ ꯀꯟꯅ ꯍꯥꯟꯖꯤꯜꯂꯤ ꯃꯊꯪ ꯐꯅꯌꯥꯝꯗꯤ ꯍꯥꯞꯆꯤꯟꯈ꯭ꯔꯦ. ꯃꯄꯥꯟꯗ ꯐꯅꯌꯥꯝꯁꯨ ꯂꯩꯔꯦ. ꯑꯩꯁꯨ ꯃꯊꯪ ꯎꯠꯂꯛꯀꯦ. ꯗꯗꯥꯁꯦ ꯁꯥꯔꯚꯤꯁꯤꯡ ꯁꯦꯟꯇꯔꯗ ꯂꯩꯔꯦ. ꯗꯗꯥꯅ ꯑꯩꯈꯣꯏ ꯃꯊꯪ ꯃꯌꯥꯝꯒꯤ ꯑꯋꯥꯠꯄ ꯌꯦꯜꯂꯤ, ꯕꯣꯛꯁ ꯋꯥꯠꯄ ꯑꯆꯥꯄꯣꯠ ꯋꯥꯠꯄ ꯃꯊꯪ ꯌꯦꯟꯗꯔꯤ. ꯑꯩꯈꯣꯏ ꯀꯀꯥꯅ ꯁꯤ ꯂꯩꯔꯦ. ꯃꯄꯥꯟꯒꯤꯁꯤꯗ ꯂꯩꯔꯦ. ꯃꯄꯥꯟꯗ ꯁꯤꯗ ꯐꯅꯌꯥꯝ ꯍꯥꯟꯖꯜꯂ ꯂꯩꯔꯦ. ꯃꯄꯥꯟꯁꯤꯗꯁꯨ ꯁꯤꯅ ꯃꯄꯥꯟꯗ ꯑꯩꯈꯣꯏ ꯕꯣꯛꯁ ꯍꯥꯜꯂꯣꯏꯔꯤꯕ ꯀꯥꯡꯕꯨꯁꯦ ꯄꯨꯟꯁꯤꯜꯂꯒ ꯑꯩꯈꯣꯏ ꯕꯣꯛꯁ ꯑꯆꯧꯕꯗ ꯀꯥꯔꯇꯨꯟ ꯕꯣꯛꯁꯇ ꯑꯃꯨꯛ ꯄꯦꯛ ꯃꯊꯪ ꯇꯧꯔꯦ. ꯑꯩꯈꯣই ꯏꯅꯥꯎꯄꯥꯒ ꯏꯆꯦ ꯅꯨꯄꯥꯒꯅꯤ. ꯁꯣꯝ ꯑꯩꯈꯣꯏ ꯃꯄꯥꯟ ꯃꯥꯡꯒꯣꯟꯁꯤꯗ ꯍꯥꯏꯇꯥꯔꯦ. ꯁꯤꯗꯅ ꯑꯩꯈꯣꯏ ꯏꯌꯥꯝꯕ ꯍꯌꯦꯡ ꯕꯣꯔ ꯑꯣꯏꯒꯗꯕꯗꯣ ꯁꯤꯗ ꯂꯩꯔꯦ. ꯐꯨꯔꯤꯠ ꯕ꯭ꯂꯨ ꯂꯤꯠꯂꯤꯁꯦ ꯁꯤꯗ ꯂꯩꯔꯦ. ꯃꯥꯅ ꯀꯟꯅ ꯍꯣꯠꯅꯗꯅ ꯍꯌꯦꯡꯒꯤꯗꯃꯛꯇ ꯀꯟꯅ ꯄꯦꯛ ꯇꯧꯔꯤ. ꯍꯧꯖꯤꯛ ꯃꯌꯥꯝ ꯆꯪꯗꯅ ꯀꯟꯕ ꯊꯕꯛ ꯍꯥꯏꯇꯥꯔꯦꯅꯦ. ꯍꯌꯦꯡꯒꯤꯗꯃꯛꯇ ꯀꯟꯅ ꯇꯧꯔꯤ. ꯑꯌꯥꯝꯕꯅ ꯑꯁꯣꯝꯒꯤ ꯁꯔꯨꯛꯁꯦ ꯃꯅꯨꯡꯁꯦ ꯍꯥꯟꯖꯤꯟꯕ ꯂꯣꯏꯔꯒꯗꯤ ꯁꯤꯒꯨꯝꯕ ꯕꯣꯛꯁꯁꯦ ꯄꯦꯛ ꯇꯧꯕꯗꯤ ꯀꯨꯏꯔꯔꯣꯏ. ꯁꯠ ꯄꯦꯛ ꯇꯧꯁꯤꯜꯂꯛꯑꯅꯤ. ꯀꯟꯅ ꯃꯌꯥꯝꯅ ꯃꯊꯪ ꯎꯠꯂꯛꯀꯦ. ꯍꯧꯖꯤꯛ ꯄꯦꯛ ꯀꯟꯅ ꯇꯧꯔꯤ ꯏꯅꯥꯎꯄꯥꯁꯤꯡ. ꯁꯤ ꯏꯅꯥꯎꯄꯥꯅꯤ ꯑꯃꯁꯤꯅ ꯁꯝ ꯁꯥꯡꯉꯤ. ꯏꯌꯥꯝꯕ ꯕꯣꯔ ꯑꯣꯏꯒꯗꯕꯗꯣ ꯁꯤꯗ ꯂꯩꯔꯦ. ꯀꯟꯅ ꯄꯦꯛ ꯇꯧꯔꯤ ꯃꯥꯁꯨ. ꯁꯤꯗ ꯑꯩꯈꯣꯏ ꯏꯃꯥꯆꯧꯕꯤꯅꯤꯗꯣ ꯕꯣꯔ ꯑꯣꯏꯒꯗꯕ ꯑꯩꯈꯣꯏ ꯏꯌꯥꯝꯕꯁꯤꯒꯤ ꯃꯃꯥ ꯍꯥꯏꯇꯥꯔꯦ ꯏꯃꯥꯆꯧꯕꯤ. ꯁꯤꯅ ꯑꯩꯈꯣꯏ ꯏꯇꯩꯃ. ꯃꯌꯥꯝ ꯆꯪꯗꯅ ꯃꯣꯏꯁꯦ ꯂꯣꯏ ꯁꯦꯝꯗꯣꯛꯄꯤꯔꯦ. ꯑꯩꯅꯁꯨ ꯃꯦꯃꯣꯔꯤ ꯑꯣꯏꯅꯅꯕ ꯁꯤꯅ ꯑꯩꯈꯣꯏ ꯏꯗꯣꯝꯆꯥ. ꯁꯤꯅ ꯑꯩꯈꯣꯏ ꯍꯩꯖꯤꯡꯄꯣꯠ ꯅꯨꯃꯤꯠꯀꯤ ꯌꯦꯛꯈꯤꯕꯅꯤ. ꯑꯇꯩꯗꯤ ꯅꯝꯕ ꯅꯪꯖꯍꯧꯗ꯭ꯔꯦ. ꯉꯁꯤꯅ ꯂꯨꯍꯣꯡꯕ ꯅꯨꯃꯤꯠꯅꯤ. ꯂꯨꯍꯣꯡꯕꯒꯤ ꯆꯠꯅꯅꯕꯒꯤꯗꯃꯛꯇ ꯑꯩꯈꯣꯏ ꯏꯌꯥꯝꯕꯁꯦ ꯍꯧꯖꯤꯛ ꯑꯩꯈꯣꯏꯒꯤ ꯕꯣꯔꯒꯤ ꯊꯧꯒꯜ ꯇꯧꯕꯤꯔꯤꯕ, ꯕꯣꯔꯒꯤ ꯃꯇꯦꯡ ꯄꯥꯡꯕꯤꯔꯤꯕ ꯑꯩꯈꯣꯏ ꯀꯀꯥꯁꯤꯅ ꯀꯟꯅ ꯑꯩꯈꯣꯏ ꯌꯥꯆꯤ ꯌꯦꯠꯁꯟꯕꯤꯗꯅ ꯀꯟꯅ ꯍꯧꯖꯤꯛ ꯍꯣꯠꯅꯕꯤꯔꯤ. ꯑꯩꯈꯣꯏ ꯁꯤꯗ ꯏꯇꯩꯃꯁꯤꯡ ꯃꯌꯥꯝ ꯀꯟꯅ ꯁꯦꯟꯅꯔꯤ, ꯌꯦꯡꯉꯤ ꯍꯥꯏꯇꯥꯔꯦ. ꯑꯗꯒꯤ ꯕꯣꯔꯒꯤ ꯑꯩꯈꯣꯏꯒꯤ ꯀꯟꯅ ꯁꯦꯝꯖꯤꯟꯕ ꯂꯣꯏꯁꯤꯟꯕ ꯀꯟꯅ ꯂꯥꯛꯅꯔꯤ. ꯃꯌꯥꯝ ꯃꯄꯥꯟꯗ ꯁꯔꯤꯛ ꯌꯣꯝꯃꯦ, ꯉꯥꯏꯅꯔꯤ, ꯀꯟꯅ ꯆꯠꯅꯅꯕ ꯔꯦꯗꯤꯗ ꯂꯩꯔꯦ. ꯑꯩꯈꯣꯏ ꯕꯣꯔꯒꯤ ꯑꯩꯈꯣꯏꯒꯤ ꯀꯦꯕ ꯑꯩꯈꯣই ꯁꯦꯝ ꯁꯥꯕ ꯍꯥꯏꯇꯥꯔꯦꯅꯦ. ꯆꯠꯂꯝꯗꯥꯏꯒꯤ ꯐꯤꯔꯣꯜ ꯁꯦꯝꯖꯤꯟꯕ, ꯐꯩꯖꯣꯝ ꯁꯦꯝꯖꯤꯟꯕꯁꯨ ꯂꯣꯏꯁꯤꯜꯂꯛꯑꯦ. ꯃꯊꯪ ꯐꯣꯇꯣ ꯀꯥꯞꯄꯒꯤ ꯑꯗꯨꯁꯨ ꯑꯃꯨꯛ ꯎꯠꯆꯔꯛꯀꯦ. ꯂꯥꯡꯃꯟꯗꯅꯀꯣ ꯁꯥꯎꯟꯁꯦ ꯉꯁꯤꯁꯦ ꯇꯥꯐꯝꯗꯤ ꯈꯪꯉꯝꯗꯧ ꯃꯥꯟꯗ꯭ꯔꯦ. ꯑꯗꯨꯕꯨ ꯑꯩ ꯑꯗꯨꯝ ꯍꯥꯏꯔꯛꯀꯦ ꯃꯊꯪ ꯇꯞꯅ. ꯀꯟꯅ ꯍꯧꯖꯤꯛ ꯁꯦꯝ ꯁꯥꯕ ꯂꯣꯏꯁꯤꯜꯂꯦ. ꯑꯩꯈꯣꯏ ꯏꯃꯥ, ꯏꯇꯩꯃ ꯁꯤ ꯂꯣꯏ ꯂꯩꯔꯦ. ꯏꯅꯦꯁꯨ ꯌꯥꯎꯔꯤ ꯌꯥꯡꯊꯥꯒꯤ.
Flower haliba tôi được cái kia chia riêng chúng ta riêng lối xuống đây xem chân nó bị lối nó xuống đây xem tôi mày ăn chứ ya mới flower hali riêng nghe chân sẽ chúng ta thấy mà tay thì lối xuống đấy
Daoje. Hơi cái sáng cái nêu ấy, dầm sáng nêu cái, tuần sáng thì máu tuần sáng thì nhiều đấy. Kena lah, Ozi kena lah, Ozi. Kemudian dia ukseleh, kena pinggiran ini gari tu Ozi. Pinggiran, kena dia. Đó miếng đi xin, đó miếng thì em bây luồng và lo qua lại, đó em làm cái này này, đấy chứ gì, mắm mẹ khơi gì, em tăng cái tiền nào vậy? Tàu ra vậy, mắm tăng cái tiền nào vậy? Ra mắm bây nào vậy? Ở đây cái khơi cái đó miếng làm gì nào vậy? Đó miếng này. Musiba maru mata ni ran, tamu tamsa kamzam, semana nganga kun bedo ni, tamsa sinan, Masang thake logo ek. Oshale. Okay. Sida lei ba khoi gi naw mayam jirang asi ge khoi gi yamba long ba gi khoi servicing center da lei ba khoi naw ta ni loi salak pa timing ni ko servicing room ni sina hang je pura khali ho na hang hai ba ko pa hang hai ade je asar ga je kano khoi ke salak ga je khoi soup thok re se salak soup le re pura bati hang le re oi smart kar le mi pura hang hai sana ka le ni loi salak ko timing ni ko sa loi salak ko mayam ge ko service center da le ba naw mayam je ngasi waram ama ji phong do le thare yan le se tarak sa yan le ko kilo ga na mo alo ri ni ko service ko ya hero ma va to roge na chana ta okay Hausi luang mulu shalai ko luang mulu shalai pugi mayam je marang tong na ni je mahna ka kakaz sala ge na Hausi luang mulu shalai la bani na ko yam ba sai sing satwa ya ado wajware mayam lo wana rai jware luang mulu shalai ado ngasi gidi blog si matang da sum passenger ge mayam yai pare mayam